ꯃꯌꯥꯝ ꯑꯩꯈꯣꯏ ꯃꯅꯤꯄꯨꯔꯒꯤ ꯊꯧꯗꯣꯛ ꯃꯌꯥꯝ ꯑꯃꯁꯤ ꯈꯜꯂꯨꯕ ꯃꯇꯝꯗꯀꯣ ꯊꯃꯣꯏꯁꯤ ꯁꯣꯛꯃꯟꯗꯅ ꯊꯃꯣꯏ ꯀꯥꯏꯃꯟꯗꯅ ꯃꯤꯠꯇꯒꯤ ꯄꯤ ꯇꯥꯍꯧꯕꯁꯨ ꯈꯪꯍꯧꯗꯦꯀꯣ. ꯉꯔꯥꯡꯒꯤ ꯆꯨꯔꯆꯥꯟꯄꯨꯔꯗꯒꯤ ꯀꯥꯡꯄꯣꯛꯄꯤ ꯇꯝꯅ ꯂꯥꯛꯄ ꯒꯥꯔꯤ ꯈꯨꯠꯂꯥꯏ ꯄꯥꯏꯕꯁꯤꯡꯅ ꯏꯝꯕꯨꯁ ꯇꯧꯔꯒ ꯑꯩꯈꯣꯏꯒꯤ ꯑꯣꯖꯥ ꯔꯦꯚꯔꯦꯟ ꯑꯃ ꯌꯥꯎꯔꯒ ꯄꯥꯁꯇꯔ 2 ꯗ꯭ꯔꯥꯏꯚꯔ ꯂꯩꯈꯤꯗꯦ, ꯃꯤꯑꯣꯏ 4 ꯂꯩꯈꯤꯗꯦ, ꯑꯇꯩꯅ ꯑꯁꯣꯛ ꯑꯄꯟ ꯌꯥꯎꯔꯤ ꯍꯥꯏꯕ ꯄꯥꯎ ꯇꯥꯕ ꯃꯇꯝꯗ ꯊꯃꯣꯏꯁꯤ ꯌꯥꯝ ꯁꯣꯛꯑꯦ, ꯌꯥꯝ ꯅꯨꯡꯉꯥꯏꯇꯦ. ꯁꯤꯒꯨꯝꯕ ꯃꯤꯆꯝ ꯄ꯭ꯔꯖꯥ ꯍꯥꯠꯂꯒ ꯃꯣꯏꯒꯤ ꯀꯔꯤ ꯀꯥꯟꯅꯕ ꯐꯪꯒꯗꯧꯕꯅꯣꯀꯣ ꯍꯥꯏꯕꯁꯤ ꯍꯪꯅꯤꯡꯉꯦꯀꯣ. ꯑꯗꯨꯒ ꯔꯦꯚꯔꯦꯟ ꯄꯥꯁꯇꯔ ꯍꯥꯏꯕꯁꯤꯗꯤ ꯑꯩꯈꯣꯏ ꯈ꯭ꯔꯤꯁꯇꯤꯌꯟꯒꯤꯗꯗꯤ ꯌꯥꯝ ꯑꯆꯧꯕ ꯊꯧꯗꯥꯡ ꯂꯧꯔꯤꯕ ꯂꯤꯗꯔꯁꯤꯡꯅꯦꯀꯣ. ꯑꯩꯈꯣꯏꯒꯤ ꯏꯔꯝꯗꯝꯁꯤꯗ ꯀꯔꯝꯍꯥꯏꯅ ꯁꯥꯟꯇꯤ ꯄꯨꯔꯛꯁꯤꯒꯦ ꯍꯥꯏꯅ, ꯀꯔꯝꯍꯥꯏꯅ ꯁꯥꯟꯇꯤ ꯄꯤꯁ ꯂꯥꯛꯁꯤꯒꯦ, ꯅꯨꯡꯁꯤ ꯆꯥꯟꯅꯅ ꯂꯩꯍꯟꯁꯤꯒꯦ ꯍꯥꯏꯅ ꯑꯌꯨꯛ ꯅꯨꯡꯗꯥꯡ ꯅꯨꯡꯊꯤꯟ ꯈꯥꯏꯗꯅ ꯏꯁꯣꯔꯗ ꯄ꯭ꯔꯊꯅꯥ ꯇꯧꯔꯒ ꯅꯤꯔꯒ ꯍꯣꯠꯅꯔꯒ ꯂꯩꯔꯝꯃꯤꯕ ꯂꯤꯗꯔꯁꯤꯡꯕꯨ ꯍꯥꯠꯇꯣꯛꯄꯤꯕ ꯍꯥꯏꯕꯁꯤ ꯌꯥꯝ ꯐꯠꯇꯦꯀꯣ. ꯅꯣꯏꯁꯨ ꯌꯥꯝ ꯐꯠꯇꯦ, ꯃꯤꯅꯨꯡꯁꯤ ꯂꯩꯃꯟꯗꯦ. ꯑꯗꯨꯅ ꯃꯇꯨꯡꯗ ꯁꯤꯒꯨꯝꯕꯁꯤ ꯇꯧꯕꯤꯒꯅꯨ ꯍꯥꯏꯕꯁꯤ ꯍꯥꯏꯖꯅꯤꯡꯉꯦ. ꯑꯗꯨꯒ ꯃꯣꯏꯒꯤ ꯊꯋꯥꯏꯗꯨꯅ ꯃꯄꯨꯒꯤ ꯂꯩꯀꯣꯜꯗ ꯏꯪꯅ ꯆꯤꯡꯅ ꯄꯣꯊꯥꯕ ꯑꯣꯏꯔꯁꯅꯨ. ꯑꯗꯨꯒ ꯃꯅꯤꯄꯨꯔꯗ ꯊꯨꯅ ꯁꯥꯟꯇꯤ ꯍꯟꯖꯟꯕꯁꯨ ꯑꯣꯏꯔꯁꯅꯨꯀꯣ. ꯑꯗꯨꯒ ꯃꯣꯏꯒꯤ ꯏꯃꯨꯡ ꯃꯅꯨꯡ ꯅꯨꯄꯤ ꯑꯉꯥꯡ ꯃꯌꯥꯝꯅ ꯊꯃꯣꯏ ꯁꯣꯛꯅ ꯅꯨꯡꯉꯥꯏꯇ꯭ꯔꯤꯕ, ꯇꯦꯡꯊꯥꯔꯤꯕ ꯑꯋꯥꯕ ꯃꯌꯥꯝꯗꯨ ꯑꯩꯈꯣꯏꯁꯨ ꯁꯔꯨꯛ ꯌꯥꯖꯔꯤ ꯍꯥꯏꯕꯁꯤ ꯃꯅꯤꯄꯨꯔꯤ ꯃꯆꯥ ꯑꯃ ꯑꯣꯏꯅ ꯍꯥꯏꯖꯒꯦꯀꯣ. ꯑꯗꯨ ꯑꯆꯨꯝ ꯑꯔꯥꯟ ꯑꯃꯁꯨ ꯈꯪꯗ꯭ꯔꯒ ꯈꯧꯄꯨꯝ ꯂꯝꯕꯤꯗ ꯖꯧꯖꯥꯡꯇꯦꯛꯀꯤ ꯈꯨꯟꯗ ꯑꯃꯨꯛꯀ ꯈꯨꯠꯂꯥꯏ ꯄꯥꯏꯕꯁꯤꯡꯅ ꯏꯝꯕꯨꯁ ꯇꯧꯔꯒ ꯂꯧ ꯆꯠꯂꯒ ꯍꯜꯂꯛꯄ ꯃꯤꯁꯤꯡꯕꯨ ꯅꯣꯡꯃꯩ ꯀꯥꯞꯇꯅ ꯅꯨꯄꯤ ꯑꯃ ꯌꯥꯎꯔꯒ ꯁꯣꯛꯄꯁꯨ ꯌꯥꯎꯔꯦ. ꯑꯗꯨꯒ ꯅꯨꯄꯥ ꯑꯃꯗꯤ ꯂꯩꯈꯤꯗ꯭ꯔꯦ, ꯆꯤꯔꯨꯒꯤ ꯅꯨꯄꯥ ꯑꯃꯁꯨ ꯂꯩꯈꯤꯗ꯭ꯔꯦ ꯍꯥꯏꯕ ꯄꯥꯎ ꯑꯃꯁꯨ ꯇꯥꯏꯀꯣ. ꯑꯁꯤꯁꯨ ꯌꯥꯝ ꯅꯨꯡꯉꯥꯏꯇꯦ. ꯍꯥꯏꯖꯅꯤꯡꯕ ꯄꯣꯠꯇꯤꯀꯣ, ꯃꯤꯆꯝ ꯄ꯭ꯔꯖꯥ, ꯃꯅꯤꯄꯨꯔꯗ ꯂꯩꯔꯤꯕ ꯃꯤꯆꯝ ꯄ꯭ꯔꯖꯥ ꯑꯩꯈꯣꯏꯗꯤ ꯁꯥꯟꯇꯤ ꯄꯥꯝꯃꯦ, ꯄꯤꯁ ꯄꯥꯝꯃꯦ, ꯅꯨꯡꯁꯤ ꯆꯥꯟꯅꯅ ꯍꯤꯡꯃꯤꯟꯅꯕꯗꯨ ꯄꯥꯝꯃꯦ. ꯑꯗꯨ ꯈꯨꯠꯂꯥꯏ ꯄꯥꯏꯕ ꯅꯣꯏꯅ ꯏꯝꯕꯨꯁ ꯇꯧꯒꯦ ꯍꯥꯏꯔꯗꯤ ꯅꯣꯏ ꯈꯨꯠꯂꯥꯏ ꯄꯥꯏꯕ ꯃꯁꯦꯟ ꯏꯝꯕꯨꯁ ꯇꯧꯅꯋꯣ, ꯎꯃꯪꯗꯔ ꯀꯗꯥꯏꯗꯔ ꯇꯧꯅꯧ ꯍꯥꯏꯕ. ꯑꯗꯨꯕꯨ ꯀꯔꯤꯁꯨ ꯈꯪꯖꯗ꯭ꯔꯕ ꯃꯤꯆꯝ ꯄ꯭ꯔꯖꯥ, ꯃꯁꯥ ꯃꯁꯥꯒꯤ ꯍꯤꯡꯅꯕ ꯍꯥꯏꯅ ꯊꯕꯛ ꯏꯪꯈꯥꯡ ꯁꯨꯔꯒ ꯆꯠꯂꯤꯕ ꯃꯤꯁꯤꯡꯕꯨ ꯂꯝꯕꯤ ꯂꯝꯈꯥꯡꯗ ꯁꯨꯃꯥꯏꯅ ꯏꯝꯕꯨꯁ ꯇꯧꯔꯒ ꯍꯥꯠꯇꯣꯛꯄꯤꯕ ꯍꯥꯏꯕꯁꯤꯁꯨ ꯅꯣꯏꯁꯨ ꯌꯥꯝ ꯄꯥꯝꯗꯦꯀꯣ. ꯅꯨꯄꯥ ꯑꯣꯏꯔꯗꯤ ꯈꯨꯠꯂꯥꯏ ꯄꯥꯏꯕ ꯅꯣꯏ ꯂꯥꯜꯍꯧꯕ ꯑꯣꯏꯔꯗꯤ ꯅꯨꯄꯥ ꯊꯣꯛꯅ ꯂꯥꯟꯊꯦꯡꯅꯕ ꯆꯠꯂꯣ, ꯅꯣꯏ ꯃꯁꯦꯟ ꯇꯧꯅꯋꯣ. ꯃꯤꯆꯝ ꯄ꯭ꯔꯖꯥꯒꯤ ꯄꯨꯟꯁꯤ ꯍꯥꯠꯄꯤꯔꯒ ꯃꯥꯡꯍꯜꯂꯒ ꯅꯣꯏꯒꯤ ꯀꯔꯤ ꯀꯥꯟꯅꯕ ꯐꯪꯒꯗꯧꯕꯅꯣ ꯍꯥꯏꯕꯁꯤꯁꯨ ꯍꯪꯖꯅꯤꯡꯉꯦꯀꯣ. ꯑꯗꯨꯅ ꯃꯤꯆꯝ ꯄ꯭ꯔꯖꯥ, ꯃꯅꯤꯄꯨꯔꯗ ꯍꯤꯡꯃꯤꯟꯅꯔꯤꯕ ꯃꯤꯆꯝ ꯄ꯭ꯔꯖꯥ, ꯑꯩꯈꯣꯏꯒꯤ ꯄꯨꯟꯁꯤ ꯀꯟꯕꯤꯌꯨ, ꯉꯥꯛꯄꯤꯌꯨ, ꯑꯩꯈꯣꯏꯕꯨ ꯅꯨꯡꯁꯤꯕꯤꯌꯨ, ꯑꯩꯈꯣꯏꯕꯨ ꯍꯥꯠꯇꯣꯛꯄꯤꯒꯅꯨ. ꯑꯗꯨꯒꯀꯣ, ꯑꯗꯨꯒꯤ ꯃꯇꯨꯡꯗꯒꯤ ꯑꯃꯨꯛꯀ ꯃꯌꯨꯝ ꯃꯥꯏꯀꯩꯔꯣꯝꯗ ꯍꯟꯖꯜꯂꯛꯅꯔꯤꯕ ꯀꯨꯀꯤꯒꯤ ꯃꯤꯁꯤꯡ ꯑꯣꯏꯔꯣ, ꯅꯥꯒꯥꯒꯤ ꯃꯤꯁꯤꯡ ꯑꯣꯏꯔꯣ, ꯂꯝꯕꯤ ꯂꯝꯈꯥꯡꯗꯒꯤ ꯀꯥꯡꯂꯨꯞ ꯑꯅꯤꯒꯤ ꯃꯤꯁꯤꯡꯁꯨ ꯌꯥꯝ ꯐꯥꯖꯤꯟꯕꯤꯔꯒ ꯊꯝꯃꯦ ꯍꯥꯏꯕ ꯄꯥꯎꯁꯨ ꯌꯥꯝ ꯇꯥꯏꯀꯣ. ꯁꯤꯒꯨꯝꯕꯁꯤ ꯇꯧꯕꯤꯒꯅꯨ. ꯃꯤꯅꯨꯡꯁꯤ ꯌꯦꯡꯕꯤꯗꯅꯀꯣ, ꯅꯣꯏꯅ ꯐꯥꯖꯤꯜꯂ ꯊꯝꯕꯤꯔꯤꯕ ꯃꯤꯁꯤꯡꯗꯨ ꯑꯁꯣꯏ ꯑꯉꯥꯝ ꯌꯥꯎꯗꯅ ꯊꯥꯗꯣꯛꯄꯤꯔꯛꯑꯣ, ꯑꯊꯨꯕ ꯃꯇꯝꯗ ꯊꯥꯗꯣꯛꯄꯤꯔꯛꯑꯣ. ꯑꯗꯨ ꯑꯣꯏꯔꯗꯤ ꯅꯣꯏꯕꯨꯁꯨ ꯏꯁꯣꯔꯅ ꯅꯨꯡꯁꯤꯔꯒ ꯀꯣꯛꯄꯤꯔꯒ ꯅꯣꯏꯒꯤ ꯑꯄꯥꯝꯕꯁꯨ ꯏꯁꯣꯔꯅ ꯁꯣꯏꯗꯅ ꯄꯤꯖꯒꯅꯤ. ꯑꯗꯨꯅ ꯃꯤꯆꯝ ꯄ꯭ꯔꯖꯥ ꯑꯩꯈꯣꯏꯕꯨ ꯍꯥꯠꯄꯤꯒꯅꯨ, ꯃꯤꯆꯝ ꯄ꯭ꯔꯖꯥ ꯑꯩꯈꯣꯏꯕꯨ ꯅꯨꯡꯁꯤꯕꯤꯌꯨ, ꯑꯩꯈꯣꯏꯒꯤ ꯊꯋꯥꯏꯁꯤ ꯀꯟꯕꯤꯌꯨ ꯍꯥꯏꯕꯁꯤ ꯈꯨꯠ ꯂꯣꯟꯖꯔꯒ ꯅꯣꯏꯗ ꯍꯥꯏꯖꯒꯦꯀꯣ. ꯑꯗꯨꯒ ꯃꯅꯤꯄꯨꯔ ꯁꯔꯀꯥꯔꯅꯁꯨ ꯑꯊꯨꯕ ꯃꯇꯝꯗ ꯐꯥꯖꯤꯜꯂ ꯊꯝꯃꯤꯕ ꯀꯥꯡꯂꯨꯞ ꯑꯅꯤꯒꯤ ꯃꯤꯆꯝ ꯄ꯭ꯔꯖꯥꯁꯤꯡꯁꯤ ꯀꯟꯅ ꯍꯣꯠꯅꯕꯤꯔꯒ ꯑꯊꯨꯕ ꯃꯇꯝꯗ ꯊꯥꯗꯣꯛꯍꯟꯕꯤꯌꯨ ꯍꯥꯏꯕꯁꯤ ꯃꯌꯥꯝꯗ ꯍꯥꯏꯖꯔꯤꯀꯣ.